ꯀꯥꯈꯠꯂꯣ ꯌꯥꯝꯕꯨꯡ꯫" ꯔꯣꯀꯤꯁꯨ ꯋꯥ ꯀꯩꯁꯨ ꯍꯥꯏꯗ ꯀꯥꯈꯠꯂꯤ꯫ ꯄꯥꯟꯊꯣꯏꯁꯨ ꯀꯥꯔꯛꯏ꯫ "ꯄꯨꯟꯅ ꯇꯨꯝꯃꯨꯁꯦ ꯍꯥꯏꯔꯣ?" "ꯄꯨꯟꯅ ꯇꯨꯝꯗꯅ ꯑꯍꯤꯡꯒꯤ ꯏꯪꯂꯀꯥꯟꯁꯤꯗ ꯁꯣꯐꯥꯗ ꯀꯃꯥꯏꯅ ꯇꯨꯝꯍꯟꯗꯣꯏꯅꯣ? ꯌꯥꯔꯦ, ꯇꯨꯝꯃꯣ, ꯊꯦꯡꯉꯦ꯫ ꯑꯩꯁꯨ ꯇꯨꯝꯃꯒꯦ꯫" "ꯐꯔꯦ, ꯐꯔꯦ, ꯅꯪꯅꯕꯨ ꯑꯗꯨꯝꯅ ꯈꯜꯂꯗꯤ꯫" ꯑꯁꯤ ꯍꯥꯏꯗꯨꯅ ꯑꯅꯤꯗꯨ ꯄꯨꯟꯅ ꯄꯣꯊꯥꯃꯤꯟꯅꯔꯝꯃꯤ꯫ ꯁꯣꯝꯗꯅ, "ꯃꯍꯦꯜ, ꯑꯩꯅ ꯉꯁꯥꯏ ꯇꯧꯈꯤꯕ ꯊꯕꯛꯇꯣ ꯃꯥꯅ ꯁꯥꯎꯔꯝꯒꯗ꯭ꯔꯥ, ꯋꯥꯔꯧꯔꯝꯒꯗ꯭ꯔꯥ? ꯑꯩ ꯍꯧꯖꯤꯛꯇ ꯌꯥꯝꯅ ꯅꯤꯡꯉꯝꯃꯛꯇ꯭ꯔꯦ꯫" "ꯅꯪꯒꯤ ꯑꯄꯥꯝꯕꯅ ꯐꯔꯦ ꯈꯟꯅ ꯇꯧꯔꯤꯕ ꯊꯕꯛꯇ ꯑꯩ ꯀꯩꯁꯨ ꯍꯥꯏꯔꯣꯏꯒꯦ꯫ ꯅꯪꯒꯤ ꯇꯨꯡꯈꯛ ꯏꯟꯒꯦ ꯑꯩꯗꯤ꯫" "ꯌꯥꯝꯕꯨꯡꯗꯣ ꯉꯁꯥꯏꯒꯤ ꯅꯨꯄꯤꯗꯨꯒ ꯊꯨꯡꯅꯔꯗꯤ ꯐꯅꯤꯗ꯫" "ꯂꯨꯁꯤ, ꯅꯪꯒꯤ ꯊꯃꯣꯏꯁꯦ ꯑꯉꯛꯄꯅꯤ꯫" "ꯑꯩꯒꯤ ꯑꯋꯥꯕꯗ ꯌꯥꯝꯕꯨꯡꯕꯨꯁꯨ ꯌꯥꯎꯍꯟꯅꯤꯡꯗꯦ꯫ ꯑꯩꯅ ꯍꯤꯡꯅꯤꯡꯅ ꯍꯤꯡꯕꯗ ꯀꯌꯥꯝ ꯀꯨꯏꯅ ꯍꯤꯡꯈꯤꯅꯤ?" "ꯂꯨꯁꯤꯌꯥ꯫" "ꯑꯩꯁꯨ ꯈꯪꯉꯤ ꯌꯥꯝꯕꯨꯡꯅ ꯑꯩꯕꯨ ꯅꯨꯡꯁꯤ ꯍꯥꯏꯕ꯫ ꯑꯗꯨꯕꯨ ꯑꯩꯒꯤ ꯑꯣꯏꯔꯤꯕ ꯐꯤꯕꯝ ꯑꯁꯤꯗ ꯀꯃꯥꯏꯅ ꯑꯩꯅ ꯃꯥꯕꯨ ꯅꯨꯡꯁꯤꯌꯨ ꯍꯥꯏꯕꯅꯣ? ꯑꯩꯁꯨ ꯃꯥꯕꯨ ꯅꯨꯡꯁꯤꯔꯤꯌꯦ꯫ ꯉꯁꯤꯁꯨ ꯅꯨꯡꯁꯤꯔꯤꯌꯦ ꯃꯥꯕꯨ꯫ ꯑꯩꯒꯤ ꯄꯨꯟꯁꯤꯅ ꯍꯤꯡꯂꯤꯉꯩꯗꯤ ꯑꯗꯨꯝ ꯅꯨꯡꯁꯤꯈꯤꯅꯤꯌꯦ꯫ ꯑꯩꯒꯤ ꯌꯥꯝꯕꯨꯡꯗꯤ ꯑꯩꯅ ꯑꯗꯨꯝ ꯅꯨꯡꯁꯤꯈꯤꯅꯤꯌꯦ꯫" "ꯂꯨꯁꯤꯌꯥ, ꯑꯩꯁꯨ ꯍꯥꯏꯐꯝ ꯈꯪꯗ꯭ꯔꯦ꯫ ꯀꯔꯤ ꯍꯥꯏꯒꯗꯕꯅꯣ ꯑꯩ ꯈꯪꯗ꯭ꯔꯦ ꯑꯝꯇ꯫" "ꯃꯍꯦꯜ, ꯅꯣꯏꯁꯨ ꯑꯩꯒꯤꯗꯃꯛ ꯌꯥꯝ ꯋꯥꯕꯤꯔꯦꯀꯣ꯫" "ꯍꯥꯏ, ꯁꯤꯕꯨ ꯋꯥꯕꯅꯤ ꯍꯥꯏꯒꯗ꯭ꯔꯣ? ꯑꯩꯗꯤ ꯑꯩꯒꯤ ꯇꯧꯗꯕ ꯌꯥꯗ꯭ꯔꯕ ꯏꯊꯧꯅꯤ ꯁꯤꯗꯤ꯫" ꯃꯈꯣꯏ ꯑꯅꯤꯁꯨ ꯀꯔꯤ ꯀꯔꯤꯅꯣ ꯈꯔ ꯍꯥꯏꯅꯔꯒ ꯐꯣꯟ ꯑꯗꯨ ꯊꯝꯈ꯭ꯔꯦ꯫ ꯅꯨꯃꯤꯠꯇꯨ ꯑꯁꯨꯝꯅ ꯍꯧꯈꯤ꯫ ꯑꯌꯨꯛꯀꯤ ꯃꯇꯝꯅꯤ꯫ ꯄꯨꯡꯁꯨ 5ꯃꯨꯛ ꯇꯥꯕ ꯑꯗꯨꯋꯥꯏꯅꯤ꯫ "ꯀꯩꯅꯣ, ꯌꯥꯝ ꯉꯜꯂꯤꯀꯣ? ꯇꯨꯃꯤꯟꯅ ꯇꯨꯝ꯫" "ꯀꯩꯅꯣ ꯏꯌꯥꯝꯕ, ꯉꯥꯎꯔꯕꯣ? ꯊꯦꯡꯉꯦ ꯃꯤꯁꯦ, ꯑꯩ ꯍꯧꯒꯠꯂꯒꯦ꯫" "ꯇꯨꯝꯒꯦ ꯍꯥꯏꯕ꯭ꯔꯥ, ꯇꯨꯝꯃꯨ ꯍꯥꯏꯕ꯭ꯔꯥ ꯅ?" "ꯑꯩ ꯇꯨꯝꯅꯤꯡꯗ꯭ꯔꯦ ꯍꯥꯏꯕ꯫" "ꯑꯩꯅ ꯊꯝꯕ ꯌꯣꯠꯆꯩꯗꯣ ꯀꯥꯏ ꯆꯠꯈ꯭ꯔꯦ? ꯑꯌꯨꯛꯁꯤꯗ ꯊꯕꯛ ꯌꯥꯝꯅ ꯐꯔꯗꯤ ꯐꯕꯩ ꯊꯕꯛ ꯇꯧꯒꯦꯕ꯫" "ꯀꯩꯅꯣ ꯃꯤ ꯑꯃꯨꯛ ꯅꯪꯅ ꯊꯤꯔꯤꯗꯨꯕꯣ?" "ꯅꯪ ꯇꯨꯝꯒꯦ ꯍꯥꯏꯕ꯭ꯔꯥ, ꯇꯨꯝꯃꯣ ꯍꯥꯏꯕ꯭ꯔꯥ? ꯑꯗꯨ ꯇꯁꯦꯡꯅ ꯍꯥꯏꯔꯣ꯫" ꯊꯤꯔꯤꯕ ꯌꯣꯠꯆꯩ ꯑꯗꯨ ꯐꯪꯉꯗꯨꯅ ꯃꯈꯨꯠꯇ ꯄꯥꯏꯗꯨꯅ, "ꯅꯪ ꯇꯨꯝꯒꯦ ꯍꯥꯏꯕ꯭ꯔꯥ, ꯇꯨꯝꯃꯣ ꯍꯥꯏꯕ꯭ꯔꯥ? ꯑꯗꯨ ꯁꯠ ꯍꯥꯏꯔꯣ꯫" ꯑꯁꯤ ꯍꯥꯏꯗꯨꯅ ꯌꯣꯠꯆꯩ ꯑꯗꯨꯅ ꯀꯟꯒꯦ ꯇꯧꯔꯛꯏ꯫ ꯑꯗꯨ ꯎꯕꯗ, "ꯇꯨꯝꯃꯒꯦ, ꯇꯨꯝꯃꯒꯦ, ꯑꯩ ꯇꯨꯝꯖꯍꯧꯔꯒꯦ꯫" "ꯑꯗꯨꯗꯤ ꯀꯥꯈꯠꯂꯣ ꯐꯃꯨꯡꯗ꯫" ꯄꯥꯟꯊꯣꯏꯗꯨꯁꯨ ꯀꯤꯕꯅ ꯐꯃꯨꯡꯗ ꯐꯠ ꯀꯥꯈꯠꯂꯤ꯫ ꯄꯥꯟꯊꯣꯏꯅ ꯃꯅꯨꯡꯗ ꯇꯨꯝꯍꯜꯂꯤ꯫ ꯔꯣꯀꯤꯅ ꯃꯇꯥꯏꯗ ꯇꯨꯝꯃꯤ꯫ "ꯑꯩꯅꯅꯦ, ꯍꯧꯒꯠꯂꯣ ꯍꯥꯏꯗ꯭ꯔꯤꯈꯩ ꯍꯧꯒꯠꯄ ꯌꯥꯔꯣꯏ꯫ ꯂꯝ ꯍꯦꯛ ꯍꯦꯜꯂꯛꯑꯕ ꯌꯦꯡꯉꯨ ꯅꯪ꯫" ꯄꯥꯟꯊꯣꯏꯗꯨꯁꯨ ꯋꯥ ꯀꯔꯤꯁꯨ ꯍꯥꯏꯗ ꯇꯨꯃꯤꯟꯅ ꯂꯩꯈ꯭ꯔꯦ, ꯃꯃꯥꯏ ꯑꯗꯨ ꯅꯥꯀꯟꯗ ꯑꯣꯟꯊꯣꯛꯇꯨꯅ꯫ ꯃꯗꯨ ꯎꯕꯗ ꯔꯣꯀꯤꯅ ꯇꯨꯡꯗꯩ ꯇꯞꯅ ꯀꯣꯟꯕꯤꯔꯛꯏ꯫ "ꯌꯥꯝꯕꯣꯡ, ꯍꯩꯅꯗꯦ ꯇꯧꯔꯛꯀꯅꯨꯀꯣ꯫" "ꯍꯣꯏ, ꯍꯣꯏ, ꯑꯩ ꯇꯧꯖꯔꯔꯣꯏꯀꯣ꯫" ꯑꯁꯤꯕꯒꯤ ꯂꯝꯕꯤꯗ ꯀꯅꯥꯅꯕꯨ ꯆꯠꯅꯤꯡꯒꯦ? ꯑꯩꯗꯤ ꯆꯠꯂꯣꯏ ꯍꯥꯏꯕ ꯉꯝꯗ꯭ꯔꯦ꯫ ꯃꯈꯨꯠ ꯑꯁꯤ ꯄꯥꯏꯗꯨꯅ ꯆꯠꯇꯕ ꯌꯥꯔꯣꯏ ꯍꯥꯏꯗꯨꯅ ꯂꯩꯈ꯭ꯔꯦ꯫ ꯑꯩꯅ ꯅꯥꯟꯊꯣꯛꯄ ꯉꯝꯗ꯭ꯔꯦ꯫ ꯑꯩꯒꯤ ꯂꯝꯕꯤ ꯑꯁꯨꯝ ꯑꯁꯨꯝ ꯇꯦꯟꯁꯤꯜꯂꯛꯂꯦ꯫ ꯉꯁꯤꯗꯤ ꯂꯨꯁꯤ ꯃꯁꯥ ꯅꯨꯡꯉꯥꯏꯇꯦ ꯍꯥꯏꯗꯨꯅ ꯐꯃꯨꯡꯗꯩ ꯃꯁꯤ ꯂꯦꯡꯗꯦ꯫ ꯑꯁꯨꯝꯅ ꯑꯌꯨꯛꯀꯤ ꯄꯨꯡꯁꯨ 9ꯃꯨꯛ ꯇꯥꯈ꯭ꯔꯦ꯫ ꯇꯟꯖꯥ ꯑꯗꯨꯗ, "ꯏꯃꯥ, ꯂꯨꯁꯤ ꯂꯩꯈꯤꯕ꯭ꯔꯣ?" "ꯃꯍꯦꯜ, ꯀꯩꯗꯧꯕ ꯌꯥꯎꯔꯒꯦ ꯅꯪꯕꯣ? ꯅꯪꯅ ꯄꯥꯈꯠꯅ ꯂꯥꯛꯏꯗꯨꯅ?" "ꯀꯩꯁꯨ ꯇꯧꯗꯦꯗ ꯏꯃꯥ꯫" "ꯃꯥꯒꯤ ꯀꯥꯗ ꯂꯩꯕꯅꯦ, ꯆꯪꯉꯣ, ꯆꯪꯉꯣ꯫" "ꯍꯣꯏ ꯏꯃꯥ, ꯑꯩ ꯑꯃꯨꯛꯇ ꯆꯪꯖꯔꯨꯈꯤꯒꯦ꯫" ꯑꯁꯤ ꯍꯥꯏꯗꯨꯅ ꯃꯍꯦꯜ ꯂꯨꯁꯤꯒꯤ ꯀꯥ ꯇꯝꯅ ꯆꯪꯉꯛꯏ꯫ ꯐꯃꯨꯡꯗ ꯇꯨꯝꯗꯨꯅ ꯂꯩꯔꯤꯕ ꯑꯗꯨ ꯎꯕꯗ ꯃꯍꯦꯜ ꯃꯥꯅ ꯄꯨꯔꯛꯏꯕ ꯄꯥꯎ ꯑꯗꯨ ꯀꯔꯝꯅ ꯍꯥꯏꯒꯅꯤ ꯈꯪꯗ꯭ꯔꯤ꯫ "ꯂꯨꯁꯤ!" ꯂꯨꯁꯤꯁꯨ ꯇꯥꯔꯗꯨꯅ ꯇꯞꯅ ꯃꯃꯥꯏ ꯑꯗꯨ ꯂꯩꯊꯣꯔꯛꯏ꯫ "ꯃꯍꯦꯜ, ꯅꯪ ꯂꯥꯛꯏꯔꯣ?" "ꯂꯨꯁꯤ, ꯅꯪ ꯑꯅꯥꯕ ꯍꯦꯟꯖꯤꯟꯕ꯭ꯔꯣ?" "ꯑꯁ, ꯑꯩꯕꯨ ꯀꯩꯗꯧꯒꯦ? ꯀꯩꯁꯨ ꯇꯧꯗꯦꯗ꯫ ꯏꯁꯥꯁꯦ ꯈꯔꯕꯨꯗꯤ ꯅꯨꯡꯉꯥꯏꯇꯦ꯫ ꯑꯗꯨ ꯀꯩꯗꯧꯔꯒꯦ?" "ꯄꯥꯎ ꯑꯃ ꯇꯝꯒꯦ ꯂꯥꯛꯄꯅꯤ꯫ ꯑꯗꯨꯕꯨ ꯍꯥꯏꯕ ꯉꯝꯅꯤ ꯍꯥꯏꯕ ꯊꯥꯖꯗ꯭ꯔꯦ꯫" "ꯀꯩ ꯄꯥꯎꯅꯣ? ꯅꯨꯡꯉꯥꯏꯕ ꯄꯥꯎꯔꯣ?" "ꯃꯤꯑꯣꯏ ꯀꯌꯥ ꯑꯃꯒꯤꯗꯤ ꯅꯨꯡꯉꯥꯏꯕ ꯄꯥꯎꯅꯤ꯫ ꯃꯤꯑꯣꯏ ꯀꯌꯥ ꯑꯃꯒꯤꯅ ꯊꯃꯣꯏ ꯁꯣꯛꯄ ꯄꯥꯎꯅꯤ꯫" "ꯀꯩ ꯄꯥꯎꯅꯣ? ꯍꯥꯏꯌꯨ, ꯑꯩ ꯌꯥꯝ ꯇꯥꯅꯤꯡꯉꯤ꯫" "ꯑꯩꯁꯨ ꯀꯃꯥꯏꯅ ꯍꯥꯏꯗꯣꯏꯅꯣ ꯈꯪꯗ꯭ꯔꯦ꯫" "ꯍꯦꯛꯇ ꯍꯥꯏꯌꯨꯅꯦ꯫" "ꯂꯨꯁꯤ, ꯌꯥꯝꯕꯨꯡ ꯔꯣꯀꯤꯗꯣ ꯉꯔꯥꯡ꯫" ꯃꯍꯦꯜ ꯋꯥ ꯃꯈꯥ ꯇꯥꯕ ꯉꯝꯗ꯭ꯔꯗꯨꯅ ꯇꯨꯃꯤꯟꯅ ꯂꯩꯈ꯭ꯔꯦ꯫ ꯂꯨꯁꯤ ꯆꯤꯡꯅꯔꯗꯨꯅ, "ꯌꯥꯝꯕꯨꯡ ꯀꯩꯗꯧꯔꯒꯦ? ꯑꯩꯒꯤ ꯌꯥꯝꯕꯨꯡ ꯀꯩꯗꯧꯔꯒꯦ? ꯁꯦ, ꯃꯍꯦꯜ, ꯍꯥꯏꯌꯣ꯫" "ꯅꯪꯒꯤ ꯌꯥꯝꯕꯨꯡꯗꯣ ꯉꯔꯥꯡ ꯅꯨꯄꯤ ꯑꯃꯒ ꯆꯦꯟꯈ꯭ꯔꯦ꯫ ꯉꯔꯥꯡꯒꯤ ꯅꯨꯄꯤꯗꯨꯅꯅꯦ ꯃꯥꯒ ꯆꯦꯟꯈ꯭ꯔꯤꯗꯣ꯫" ꯄꯥꯎ ꯑꯗꯨ ꯇꯥꯕꯗ ꯂꯨꯁꯤꯗꯤ ꯁꯣꯔ ꯍꯣꯟꯒꯅꯤ ꯍꯥꯏꯕ ꯈꯪꯗ꯭ꯔꯦ꯫ ꯃꯃꯤꯠꯇꯒꯤ ꯃꯄꯤ ꯇꯞꯅ ꯁꯤꯟꯊꯔꯛꯏ꯫ ꯂꯨꯁꯤꯒꯤ ꯐꯤꯕꯝ ꯑꯗꯨ ꯎꯕꯗ ꯃꯍꯦꯜꯅ, "ꯂꯨꯁꯤ, ꯂꯨꯁꯤ, ꯅꯪ ꯀꯩꯗꯧꯔꯒꯦ? ꯁꯦ, ꯃꯤꯠ ꯄꯥꯡꯉꯣ꯫ ꯏꯃꯥ, ꯂꯨꯁꯤꯁꯦ ꯀꯩꯅꯣꯝꯃ ꯇꯧꯈ꯭ꯔꯦ꯫" ꯂꯨꯁꯤꯒꯤ ꯃꯃꯥ ꯒꯤꯇꯥꯕꯨ ꯃꯍꯦꯜꯅ ꯀꯧꯔꯝꯃꯤ꯫ ꯈꯣꯟꯖꯦꯜ ꯑꯗꯨ ꯇꯥꯕꯗ ꯒꯤꯇꯥꯁꯨ ꯄꯥꯈꯠꯅ ꯃꯆꯥꯒꯤ ꯀꯥ ꯇꯝꯅ ꯆꯦꯟꯁꯤꯜꯂꯛꯏ꯫ ꯇꯧꯔꯝꯂꯤꯕ ꯐꯤꯕꯝ ꯑꯗꯨ ꯎꯕꯗ ꯒꯤꯇꯥꯗꯤ ꯂꯋꯥꯏ ꯂꯤꯇꯣꯟ ꯁꯥꯠꯈ꯭ꯔꯦ꯫ "ꯏꯃꯥꯒꯤ ꯏꯕꯦꯝꯃ, ꯏꯆꯥꯕꯨ ꯀꯩꯗꯧꯔꯒꯦ? ꯏꯃꯥ, ꯍꯣꯁꯄꯤꯇꯥꯜꯗ ꯄꯨꯅꯕ ꯇꯧꯁꯦ꯫" ꯃꯍꯦꯜꯅ ꯂꯨꯁꯤꯕꯨ ꯄꯝꯗꯨꯅ ꯀꯥꯗꯨꯗꯒꯤ ꯊꯣꯛꯈꯤ꯫ ꯃꯃꯥ ꯒꯤꯇꯥꯁꯨ ꯃꯆꯥꯒꯤ ꯃꯇꯨꯡ ꯏꯟꯅꯔꯛꯏ꯫ ꯑꯁꯣꯝꯗꯅ, "ꯏꯃꯥ, ꯀꯔꯤ ꯍꯥꯏꯅꯔꯒꯦ?" ꯂꯦꯝꯕꯤ ꯃꯆꯥꯗ ꯌꯦꯡꯗꯨꯅ, "ꯀꯔꯤꯁꯨ ꯍꯥꯏꯅꯗ꯭ꯔꯦꯗ꯫ ꯂꯝꯇꯥꯒꯤꯅꯦ, ꯅꯤꯅꯤ ꯄꯥꯟꯕ ꯅꯨꯃꯤꯠꯇ ꯑꯣꯏꯅ ꯂꯨꯍꯣꯡꯕꯩ ꯋꯥ ꯂꯣꯏꯔꯝꯃꯤ꯫" "ꯑꯣ, ꯂꯝꯇꯥ ꯑꯣꯏꯔꯗꯤ ꯈꯔ ꯋꯥꯠꯂꯤꯅꯦ꯫" "ꯈꯔꯗꯤ ꯋꯥꯠꯂꯤ꯫ ꯑꯗꯣ ꯏꯃꯥ, ꯃꯥꯗꯤ?" "ꯃꯥ ꯍꯥꯏꯗꯤ?" "ꯑꯁ, ꯅꯃꯧ ꯅꯨꯄꯤꯗꯣ꯫" "ꯑꯣ, ꯑꯗꯨ ꯉꯁꯥꯏꯅ ꯃꯌꯦꯛ ꯁꯦꯡꯅ ꯍꯥꯏ ꯌꯥꯗ꯭ꯔꯣ?" "ꯆꯥꯛꯈꯨꯝꯗ ꯂꯩꯔꯝꯒꯅꯤ꯫ ꯀꯩꯗꯧꯔꯒꯦ?" "ꯀꯩꯝ ꯇꯧꯗꯦꯗ, ꯁꯨꯝ ꯍꯪꯕꯅꯦ꯫" "ꯆꯠꯂꯣ, ꯆꯠꯂꯣ, ꯅꯄꯥꯕꯨꯡꯒꯅꯦ ꯀꯔꯤ ꯂꯩꯒꯦ ꯍꯥꯏꯗꯣ ꯇꯥꯟꯅꯔꯨꯆꯣ꯫" "ꯀꯔꯤꯕꯨ ꯍꯥꯏꯅꯗꯣꯏꯅꯣ, ꯏꯃꯥ?" "ꯑꯁ, ꯍꯣꯔꯦꯟ ꯅꯨꯄꯤ ꯊꯤꯟꯕꯩ ꯋꯥꯔꯤ ꯇꯥꯟꯅꯔꯨꯆꯣ ꯍꯥꯏꯕꯅꯤ꯫" "ꯑꯁ, ꯑꯗꯨꯒꯤꯕꯨ ꯀꯔꯤ ꯋꯥ ꯂꯩꯔꯤꯒꯦ?" "ꯅꯄꯥꯒꯤ ꯃꯅꯥꯛꯇ ꯆꯪꯗꯨ ꯆꯪꯉꯨꯆꯣ ꯆꯠꯂꯣ, ꯑꯗꯨꯝ ꯂꯩꯔꯝꯃꯗꯧꯅꯤ꯫" "ꯑꯁ, ꯍꯣꯏ, ꯀꯔꯝꯕ ꯀꯥꯗ ꯂꯩꯍꯧꯒꯦ ꯄꯥꯕꯨꯡꯕꯣ?" "ꯗ꯭ꯔꯣꯌꯤꯡ ꯔꯨꯝꯗ ꯂꯩꯍꯧꯕꯅꯤ꯫" "ꯑꯣꯀꯦ꯫" ꯑꯁꯤ ꯍꯥꯏꯔꯝꯃꯒ ꯃꯄꯥꯅ ꯂꯩꯔꯤꯕ ꯔꯨꯝꯗ ꯇꯝꯅ ꯆꯪꯈꯤ꯫ ꯁꯣꯝꯗ ꯍꯣꯁꯄꯤꯇꯥꯜꯗꯅ ꯃꯍꯦꯜꯅ, "ꯀꯃꯥꯏ ꯇꯧꯔꯦ ꯚꯥꯏ?" ꯁꯃꯥꯟꯗ, "ꯚꯥꯏ, ꯁꯤꯗꯤ ꯑꯩꯁꯨ ꯍꯥꯏꯕ ꯉꯝꯗꯦ꯫ ꯂꯩꯔꯤꯕ ꯐꯤꯕꯝꯁꯦ ꯈꯔ ꯂꯨꯔꯦ꯫ ꯑꯗꯨꯕꯨ ꯑꯩꯈꯣꯏ ꯏꯁꯣꯔ ꯈꯨꯔꯨꯝꯁꯦ꯫ ꯑꯩ ꯑꯃꯨꯛꯇ ꯆꯪꯂꯨꯈꯤꯒꯦ꯫" ꯂꯨꯁꯤꯒꯤ ꯃꯃꯥ ꯏꯕꯦꯝꯃ ꯒꯤꯇꯥ ꯀꯞꯂꯝꯃꯤ꯫ ꯃꯍꯦꯜꯁꯨ ꯋꯥꯗꯨ ꯀꯔꯤꯁꯨ ꯍꯥꯏꯕ ꯉꯝꯗ ꯂꯦꯞꯇꯨꯅ ꯂꯩꯍꯧꯏ꯫ ꯁꯃꯥꯟꯗꯅ ꯍꯥꯏꯔꯝꯕ "ꯏꯁꯣꯔ ꯈꯨꯔꯨꯝꯁꯤ" ꯍꯥꯏꯕ ꯋꯥꯍꯩ ꯑꯁꯤꯅ ꯃꯈꯣꯏꯗ ꯅꯥꯀꯣꯡꯗ ꯁꯤꯡꯌꯥ ꯌꯩꯗꯨꯅ ꯂꯩꯔꯤ꯫ ꯁꯃꯥꯟꯗꯁꯨ ꯆꯠꯈꯤꯕꯗꯒꯤ ꯊꯣꯛꯂꯛꯈꯤꯗ꯭ꯔꯦ꯫ ꯄꯨꯁꯄꯥꯁꯨ ꯄꯥꯎ ꯑꯁꯤ ꯇꯥꯔꯗꯨꯅ ꯍꯣꯁꯄꯤꯇꯥꯜꯗ ꯊꯨꯅ ꯌꯧꯔꯛꯏ꯫ ꯄꯨꯁꯄꯥꯅ, "ꯃꯍꯦꯜ, ꯗꯣꯛꯇꯔꯅ ꯀꯔꯤ ꯍꯥꯏꯔꯤꯒꯦ ꯍꯧꯖꯤꯛꯄꯣ?" "ꯈꯪꯗ꯭ꯔꯤ, ꯏꯁꯣꯔ ꯈꯨꯔꯨꯝꯁꯤ ꯍꯥꯏꯔꯝꯃꯦ꯫" ꯄꯨꯁꯄꯥꯁꯨ ꯑꯗꯨ ꯃꯉꯥꯏ ꯄꯥꯈꯠꯅ ꯊꯣꯡꯖꯤꯜ ꯑꯗꯨꯗ ꯂꯦꯞꯇꯨꯅ ꯂꯩꯔꯤ꯫ ꯁꯣꯝꯗꯅ ꯔꯤꯁꯤꯅ, "ꯔꯣꯀꯦꯠ, ꯅꯪ ꯀꯩꯅꯣꯝꯃꯗꯤ ꯂꯩꯕꯤꯕ ꯌꯥꯕꯅꯤꯀꯣ?" "ꯏꯁ, ꯀꯔꯤ ꯂꯩꯌꯨ ꯍꯥꯏꯅꯣ?" "ꯈꯪꯗꯦ, ꯈꯪꯗꯦ, ꯅꯪꯅ ꯇ꯭ꯔꯤꯠ ꯇꯧꯒꯗꯕꯅꯤ ꯉꯁꯤꯗꯤ꯫" ꯔꯣꯀꯤ, "ꯅꯠꯇꯦ, ꯔꯣꯅꯥꯜꯗꯣꯕꯨ ꯍꯧꯖꯤꯛꯐꯥꯎ ꯂꯥꯛꯇ꯭ꯔꯤꯁꯤ ꯀꯩꯒꯤꯅꯣ?" "ꯈꯪꯗꯦꯗ ꯑꯩꯁꯨ꯫" ꯇꯥꯟꯖꯥꯗꯨꯗ ꯔꯣꯅꯥꯜ ꯁꯣꯔ ꯃꯄꯤ ꯍꯣꯟꯅ ꯃꯈꯣꯏꯒꯤ ꯃꯅꯥꯛ ꯇꯝꯅ ꯆꯦꯟꯁꯤꯜꯂꯛꯏ꯫ ꯃꯗꯨ ꯎꯕꯗ ꯔꯣꯀꯤꯅ, "ꯀꯩꯗꯧꯔꯒꯦ ꯔꯣꯅꯥꯜ? ꯅꯪꯅꯒ ꯌꯥꯝ ꯋꯥꯅ ꯆꯦꯜꯂꯛꯏꯗꯨꯅ?" "ꯌꯥꯝꯕꯣꯡ, ꯁꯣꯝꯗ ꯑꯃꯨꯛꯇ ꯂꯥꯛꯑꯣ꯫ ꯌꯥꯝꯕꯣꯡ, ꯁꯣꯝꯗ ꯑꯝꯇ ꯂꯥꯛꯄꯤꯌꯣ꯫" ꯄꯥꯟꯊꯣꯏꯅ ꯀꯧꯔꯛꯄ ꯑꯗꯨ ꯇꯥꯕꯗ, "ꯑꯩꯈꯣꯏꯗꯤ ꯏꯇꯨꯅ ꯀꯧꯔꯦ, ꯆꯪꯉꯨꯈꯤꯒꯦ꯫" ꯔꯣꯀꯤ ꯄꯥꯟꯊꯣꯏꯅ ꯀꯧꯔꯤꯕ ꯑꯗꯨꯗ ꯆꯠꯈꯤꯔꯝꯃꯤ꯫ ꯔꯤꯁꯤ, "ꯀꯩꯅꯣ ꯅꯪꯅ ꯌꯥꯝ ꯋꯥꯅ ꯆꯦꯜꯂꯛꯏꯗꯨꯅ?" ꯔꯤꯁꯤ, "ꯂꯨꯁꯤꯗꯣ꯫" "ꯀꯩꯗꯧꯔꯒꯦ?" "ꯂꯨꯁꯤ ꯍꯣꯁꯄꯤꯇꯥꯜꯗ ꯂꯩꯔꯦ꯫" "ꯑꯦ, ꯀꯅꯥ ꯉꯝꯗꯕ ꯌꯥꯎꯒꯦ ꯍꯥꯏꯁꯦ? ꯑꯗꯨ ꯀꯩꯗꯧꯔꯒꯦ ꯅꯪꯅ ꯄꯥꯈꯠꯂꯤꯗꯨꯅ?" "ꯂꯨꯁꯤꯗꯣ ꯉꯁꯤ ꯑꯌꯨꯛ ꯃꯥ ꯍꯣꯁꯄꯤꯇꯥꯜꯗ ꯄꯨꯈꯠꯈ꯭ꯔꯦ꯫ ꯑꯅꯥꯕ ꯑꯃꯁꯨ ꯂꯩ ꯍꯥꯏꯅ ꯇꯥꯏ꯫ ꯑꯗꯨꯒ ꯔꯣꯀꯤꯒꯤ ꯄꯥꯎꯁꯤꯒ ꯇꯥꯕꯗ ꯍꯦꯟꯖꯤꯟꯈꯤꯕ ꯑꯣꯏꯔ ꯃꯥꯜꯂꯦ꯫" "ꯑꯗꯨ ꯀꯩꯗꯧꯁꯦ ꯍꯥꯏꯕꯅꯣ? ꯃꯁꯥꯃꯛꯅ ꯅꯨꯡꯁꯤꯒꯤ ꯊꯧꯔꯤꯁꯦ ꯀꯛꯊꯠꯂꯝꯕꯅꯦ꯫ ꯑꯗꯨꯗ ꯑꯩꯈꯣꯏꯅ ꯋꯥꯅꯤꯡꯉꯥꯏ ꯑꯣꯏꯗꯦꯀꯣ꯫" ꯁꯣꯝꯗꯅ, "ꯃꯍꯦꯜ, ꯑꯩꯒꯤ ꯀꯦꯕꯤꯟꯗ ꯑꯝꯇ ꯂꯥꯛꯑꯣ, ꯋꯥꯔꯤ ꯑꯝꯇ ꯁꯥꯟꯅꯁꯤ꯫" "ꯍꯣꯏ, ꯀꯔꯤ ꯋꯥꯅꯣ? ꯏꯃꯥ ꯍꯣꯏꯗꯤ ꯌꯥꯎꯕ ꯌꯥꯗꯕ꯭ꯔꯣ?" "ꯍꯥꯟꯅ ꯂꯥꯛꯑꯣ, ꯑꯗꯨꯒ ꯈꯪꯍꯟꯁꯦ꯫" ꯃꯈꯣꯏ ꯑꯅꯤꯁꯨ ꯁꯃꯥꯟꯗꯒꯤ ꯀꯦꯕꯤꯟꯗ ꯆꯪꯉꯛꯏ꯫ ꯁꯣꯝꯗꯅ ꯄꯨꯁꯄꯥꯅ ꯍꯥꯏꯔꯛꯏ, "ꯅꯁꯥꯗꯨꯕꯨ ꯀꯩꯁꯨ ꯇꯧꯗ꯭ꯔꯕꯣ?" "ꯀꯩꯁꯨ ꯇꯧꯗꯦꯗ꯫" "ꯅꯪꯕꯨ ꯀꯔꯤ ꯀꯔꯤ ꯆꯥꯅꯤꯡꯒꯦ? ꯑꯄꯥꯝꯕ ꯑꯃ ꯍꯥꯏꯔꯛꯑꯣ꯫" "ꯑꯃꯈꯛꯇꯔꯣ ꯍꯥꯏꯗꯣꯏꯁꯦ?" "ꯑꯁ, ꯅꯪꯅ ꯆꯥꯅꯤꯡꯕꯈꯩ ꯂꯣꯏꯅ ꯍꯥꯏꯔꯛꯑꯣ ꯑꯗꯨꯗꯤ꯫" "ꯐꯥꯒꯤ ꯇꯧꯕꯅꯤ꯫ ꯀꯩꯝ ꯆꯥꯅꯤꯡꯗꯦꯗ ꯑꯩ ꯍꯧꯖꯤꯛꯇꯤ꯫" "ꯀꯩꯅꯣꯝꯗꯤ ꯆꯥꯁꯦ, ꯑꯃ ꯍꯥꯏꯔꯛꯑꯣꯁꯦ꯫" "ꯐꯔꯦꯁꯦ, ꯆꯥꯛ ꯑꯣꯏꯅ ꯈꯔ ꯆꯥꯒꯦ꯫" ꯁꯣꯝꯗꯅ ꯁꯃꯥꯟꯗꯒꯤ ꯀꯦꯕꯤꯟꯗ ꯃꯦꯍꯦꯜꯒ ꯁꯃꯥꯟꯗꯒ ꯋꯥꯔꯤ ꯁꯥꯗꯨꯅ ꯂꯩꯔꯝꯃꯤ꯫ "ꯁꯃꯥꯟꯗ, ꯍꯧꯖꯤꯛꯀꯤ ꯑꯣꯏꯔꯤꯕ ꯐꯤꯕꯝ ꯑꯁꯤ ꯀꯩꯅꯣ?" "ꯃꯍꯦꯜ, ꯑꯩ ꯋꯥꯁꯤ ꯀꯃꯥꯏꯅ ꯍꯥꯏꯌꯨꯒꯦ? ꯑꯩ ꯍꯥꯏꯐꯝ ꯑꯃ ꯈꯪꯗ꯭ꯔꯦ꯫" "ꯍꯥꯏꯅꯤꯡꯉꯤꯗꯣ ꯑꯗꯨꯝ ꯍꯥꯏꯌꯨ꯫" "ꯋꯦꯗꯤꯡ 15 ꯗꯦꯖ ꯈꯛ ꯉꯥꯏꯔꯦ ꯃꯥꯅ ꯑꯩꯈꯣꯏꯒꯤ ꯏꯔꯛꯇ ꯂꯩꯈꯤꯗꯣꯏꯁꯦ꯫" "ꯁꯃꯥꯟꯗ, ꯀꯩꯅꯣ ꯅꯪꯅ ꯍꯥꯏꯔꯤꯗꯨꯕꯣ? ꯃꯗꯨ ꯑꯣꯏꯕ ꯌꯥꯔꯣꯏ꯫" "ꯃꯍꯦꯜ, ꯈꯔ ꯊꯦꯡꯈ꯭ꯔ ꯃꯥꯜꯂꯦ꯫ ꯀꯟꯕ ꯉꯝꯗꯦ꯫ ꯃꯥꯅ ꯅꯨꯃꯤꯠ ꯈꯔꯅꯤ ꯑꯩꯈꯣꯏꯒꯤ ꯏꯅꯥꯛꯇ ꯂꯩꯔꯤꯉꯩꯁꯤꯗ ꯃꯥ ꯅꯤꯡ ꯊꯨꯡꯍꯜꯂꯁꯤ꯫ ꯑꯩ ꯃꯥꯒꯤ ꯊꯋꯥꯏ ꯀꯟꯕ ꯉꯝꯗ꯭ꯔꯦ꯫ ꯅꯣꯏꯕꯨ ꯋꯥꯔꯧꯔꯅꯨ꯫